ꯃꯔꯥꯜ ꯂꯩꯇꯅ ꯆꯍꯤ 8 ꯖꯦꯜꯗ ꯂꯩꯔꯨꯔꯕ ꯑꯃ ꯒꯣꯚꯔꯟꯃꯦꯟꯠꯅ ꯊꯕꯛ ꯍꯥꯞꯀꯗꯧꯔꯤ꯫ ꯔꯦꯞ ꯑꯦꯟ ꯃꯔꯗꯔ ꯀꯦꯁꯀ ꯃꯔꯤ ꯂꯩꯅꯅ ꯆꯍꯤ 8 ꯖꯦꯜꯗ ꯂꯩꯔꯨꯔꯕ ꯃꯇꯨꯡꯗ ꯀꯣꯔꯠꯅ ꯃꯔꯥꯜ ꯂꯩꯇꯦ ꯍꯥꯏꯅ ꯊꯥꯗꯣꯔꯛꯂꯕ ꯅꯨꯄꯥ ꯑꯃꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯃꯁꯥꯒ ꯆꯥꯟꯅꯕ ꯒꯣꯚꯔꯟꯃꯦꯟꯠꯀꯤ ꯊꯕꯛ ꯑꯃ ꯗꯥꯏ ꯏꯟ ꯍꯥꯔꯅꯦꯁ ꯁ꯭ꯀꯤꯝꯒꯤ ꯃꯈꯥꯗ ꯄꯤꯔꯒꯅꯤ ꯍꯥꯏꯅ ꯊꯥꯖꯕ ꯄꯤꯈ꯭ꯔꯦ꯫ ꯏꯪ 2013ꯗ ꯅꯍꯥ ꯑꯣꯏꯔꯤꯕꯤ JRF ꯍꯥꯏꯕꯗꯤ ꯖꯨꯅꯤꯌꯔ ꯔꯤꯁꯔꯆ ꯐꯦꯂꯣ ꯅꯨꯄꯤ ꯑꯃꯕꯨ ꯔꯦꯞ ꯇꯧꯗꯨꯅ ꯍꯥꯠꯈꯤꯕꯒ ꯃꯔꯤ ꯂꯩꯅꯅ ꯋꯥꯌꯦꯜꯅꯕꯒꯤꯗꯃꯛ ꯆꯍꯤ 8 ꯃꯅꯤꯄꯨꯔ ꯁꯦꯟꯇ꯭ꯔꯦꯜ ꯖꯦꯜ ꯁꯖꯤꯋꯥꯗ ꯂꯩꯔꯨꯔꯕ ꯃꯇꯨꯡꯗ ꯀꯣꯔꯠꯅ ꯃꯍꯥꯛꯀꯤ ꯃꯊꯛꯇ ꯁꯤꯔꯤꯕ ꯃꯔꯥꯜ ꯑꯗꯨ ꯆꯨꯝꯗꯕꯅꯤ, ꯃꯍꯥꯛ ꯃꯔꯥꯜ ꯂꯩꯇꯦ ꯍꯥꯏꯅ ꯊꯥꯗꯣꯛꯈ꯭ꯔꯕ ꯃꯇꯨꯡꯗ ꯃꯅꯤꯄꯨꯔꯒꯤ ꯆꯤꯐ ꯃꯤꯅꯤꯁꯇꯔ ꯑꯦꯟ ꯕꯤꯔꯦꯟ ꯁꯤꯡꯍꯅ ꯃꯍꯥꯛꯅ ꯊꯦꯡꯅꯈꯤꯕ ꯑꯋꯥꯕꯁꯤꯡ ꯑꯗꯨꯗ ꯃꯤꯅꯨꯡꯁꯤ ꯎꯠꯄ ꯑꯣꯏꯅ ꯃꯍꯥꯛꯀ ꯆꯥꯟꯅꯕ ꯊꯕꯛ ꯑꯃ ꯐꯣꯔꯦꯁ ꯗꯤꯄꯥꯔꯠꯃꯦꯟꯠꯇ ꯄꯤꯔꯒꯅꯤ ꯍꯥꯏꯅ ANI news ꯑꯦꯖꯦꯟꯁꯤꯗ ꯐꯣꯡꯗꯣꯛꯈ꯭ꯔꯦ꯫ Chief minister and Biren ꯁꯤꯡꯍꯅ news agency ꯑꯗꯨꯗ ꯍꯥꯏ, ꯀꯣꯔꯠꯅ ꯃꯔꯥꯜ ꯂꯩꯇ꯭ꯔꯦ ꯍꯥꯏꯅ ꯊꯥꯗꯣꯛꯈ꯭ꯔꯕ ꯃꯤꯁꯛ ꯑꯁꯤꯗ ꯒꯣꯚꯔꯟꯃꯦꯟꯠꯀꯤ ꯆꯥꯟꯅꯕ ꯊꯕꯛ ꯑꯃ ꯄꯤꯔꯒꯅꯤ꯫ ꯃꯍꯥꯛ ꯃꯔꯥꯜ ꯂꯩꯇ꯭ꯔꯕꯁꯨ ꯍꯧꯈꯤꯕ ꯆꯍꯤ 8 ꯖꯦꯜꯗ ꯂꯩꯔꯨꯔꯦ꯫ ꯃꯣꯕ ꯂꯤꯟꯆꯤꯡꯅ ꯃꯍꯥꯛꯀꯤ ꯃꯌꯨꯝ ꯑꯃꯁꯨꯡ ꯃꯔꯜ ꯃꯊꯨꯝ ꯃꯩ ꯊꯥꯗꯣꯛꯇꯨꯅ ꯑꯃꯥꯡ ꯑꯇꯥ ꯊꯣꯛꯍꯟꯈ꯭ꯔꯦ꯫ ꯃꯔꯥꯜ ꯂꯩꯇꯦ ꯍꯥꯏꯔꯕꯁꯨ ꯃꯍꯥꯛ ꯖꯦꯜꯗ ꯃꯇꯝ ꯁꯥꯡꯅ ꯂꯩꯔꯨꯔꯕ ꯑꯃꯁꯨꯡ ꯃꯍꯥꯛꯅ ꯊꯦꯡꯅꯈꯤꯕ ꯑꯋꯥꯕꯁꯤꯡ ꯑꯗꯨꯒꯤꯗꯃꯛꯇ ꯈꯜꯂꯒ ꯒꯣꯚꯔꯟꯃꯦꯟꯠꯀꯤ ꯊꯕꯛ ꯑꯁꯤ ꯄꯤꯒꯗꯧꯔꯤꯕꯅꯤ꯫ ꯃꯍꯥꯛꯅ ꯂꯩꯅꯕ ꯌꯨꯝ ꯑꯃꯁꯨ ꯑꯇꯦꯟꯕ ꯃꯇꯝꯒꯤ ꯃꯅꯨꯡꯗ ꯁꯥꯔꯒꯅꯤ꯫ ꯄꯟꯕ ꯌꯥꯏ, ꯗꯤꯁꯇ꯭ꯔꯤꯛ ꯑꯦꯟ ꯁꯦꯁꯟꯁ ꯖꯖ ꯏꯝꯐꯥꯜ ꯏꯁ ꯑꯦꯝ ꯃꯅꯣꯖ ꯀꯨꯃꯥꯔꯅ ꯏꯪ 2013ꯒꯤ ꯑꯦꯄ꯭ꯔꯤꯜꯗ ꯊꯣꯛꯈꯤꯕ ꯔꯦꯞ ꯑꯃꯁꯨꯡ ꯃꯔꯗꯔ ꯀꯦꯁ ꯑꯗꯨꯗ ꯖꯤꯕꯟ ꯀꯧꯕ ꯑꯃꯒꯤ ꯃꯊꯛꯇ ꯁꯤꯔꯤꯕ ꯃꯔꯥꯜ ꯑꯗꯨ ꯃꯔꯝ ꯆꯥꯗꯦ, ꯃꯍꯥꯛ ꯃꯔꯥꯜ ꯂꯩꯇꯦ, ꯃꯔꯝ ꯑꯗꯨꯅ ꯃꯍꯥꯛ ꯖꯦꯜꯗꯒꯤ ꯊꯥꯗꯣꯛꯀꯗꯕꯅꯤ ꯍꯥꯏꯅ ꯖꯖꯃꯦꯟꯠ ꯄꯤꯈꯤꯕꯅꯤ꯫ ꯀꯦꯁ ꯑꯁꯤꯒꯤ ꯃꯇꯥꯡꯗ ꯊꯤꯖꯤꯟꯕ ꯂꯣꯏꯔꯕ ꯃꯇꯨꯡꯗ ꯀꯣꯔꯠ ꯑꯁꯤꯗ IPCꯒꯤ ꯁꯦꯛꯁꯟ 302 ꯑꯃꯁꯨꯡ 120Bꯒꯤ ꯃꯈꯥꯗ ꯏꯟꯚꯦꯁꯇꯤꯒꯦꯁꯟ ꯑꯣꯐꯤꯁꯥꯔꯅ ꯆꯥꯔꯖ ꯁꯤꯠ ꯑꯃ ꯄꯤꯁꯤꯟꯈꯤꯕꯅꯤ꯫ ꯆꯥꯔꯖ ꯁꯤꯠ ꯑꯗꯨ ꯏꯪ 2013ꯒꯤ ꯅꯕꯦꯝꯕꯔ ꯊꯥꯗ ꯀꯣꯔꯠ ꯑꯁꯤꯗ ꯄꯤꯁꯤꯟꯈꯤꯕꯅꯤ꯫ ꯀꯦꯁ ꯑꯁꯤꯒꯤ ꯃꯇꯥꯡꯗ ꯊꯤꯖꯤꯟꯅꯕ ꯁ꯭ꯇꯦꯠ ꯒꯣꯚꯔꯟꯃꯦꯟꯠꯅ ꯃꯇꯝ ꯑꯗꯨꯗ ꯑꯦꯗꯤꯁꯅꯦꯜ SP ꯑꯃꯅ ꯂꯨꯆꯤꯡꯕ SIT ꯍꯥꯏꯕꯗꯤ ꯁ꯭ꯄꯦꯁꯤꯑꯦꯜ ꯏꯟꯚꯦꯁꯇꯤꯒꯦꯁꯟ ꯇꯤꯝ ꯑꯃ ꯏꯪ 2013ꯒꯤ ꯑꯥꯒꯁ 28ꯗ ꯁꯦꯝꯈꯤꯕꯅꯤ꯫ SITꯅ ꯀꯦꯁ ꯑꯗꯨꯗ ꯃꯔꯥꯜ ꯂꯩꯕꯁꯤꯡꯒꯤ ꯃꯊꯛꯇ ꯆꯥꯔꯖ ꯁꯤꯠ ꯐ꯭ꯔꯦꯝ ꯇꯧꯗꯨꯅ ꯆꯤꯐ ꯖꯨꯗꯤꯁꯤꯌꯦꯜ ꯃꯦꯖꯤꯁꯇ꯭ꯔꯦꯠ ꯏꯝꯐꯥꯜ ꯏꯁꯇ ꯄꯤꯁꯤꯟꯈꯤꯕꯅꯤ꯫ ꯆꯥꯔꯖ ꯁꯤꯠ ꯑꯗꯨꯗ ꯕꯤꯖꯨ ꯀꯧꯕ ꯑꯃꯒꯤ ꯃꯊꯛꯇ IPCꯒꯤ ꯁꯦꯛꯁꯟ 376, 302 ꯑꯃꯁꯨꯡ 120ꯒꯤ ꯃꯈꯥꯗ ꯀ꯭ꯔꯤꯃꯤꯅꯦꯜ ꯀꯟꯁꯄꯤꯔꯦꯁꯤꯒꯤ ꯃꯔꯥꯜ ꯁꯤꯈꯤꯕꯅꯤ꯫ ꯖꯤꯕꯟ ꯑꯃꯁꯨꯡ ꯖꯦꯝꯁ ꯋꯣꯟ ꯀꯧꯕ ꯃꯤ ꯑꯅꯤꯗꯅ IPCꯒꯤ ꯁꯦꯛꯁꯟ 120Bꯒꯤ ꯃꯈꯥꯗ ꯃꯔꯥꯜ ꯁꯤꯕꯅꯤ꯫ ꯆꯥꯔꯖ ꯁꯤꯠ ꯐ꯭ꯔꯦꯝ ꯇꯧꯔꯤꯕ ꯃꯈꯣꯏ ꯑꯍꯨꯝꯒꯤ ꯃꯊꯛꯇ ꯁꯦꯁꯟꯁ ꯖꯖ ꯏꯝꯐꯥꯜ ꯏꯁꯅ ꯋꯥꯌꯦꯜ ꯆꯠꯊꯔꯛꯈꯤꯕꯅꯤ꯫ SITꯅꯁꯨ ꯃꯈꯥ ꯇꯥꯅ ꯃꯈꯣꯏ ꯑꯍꯨꯝꯒꯤ ꯃꯊꯛꯇ ꯏꯪ 2015ꯒꯤ ꯑꯣꯛꯇꯣꯕꯔ 10ꯗ ꯑꯍꯦꯟꯕ ꯆꯥꯔꯖ ꯁꯤꯠ ꯑꯃꯁꯨ ꯄꯤꯁꯤꯟꯈꯤꯕꯅꯤ꯫ ꯑꯗꯨꯃꯛꯄꯨ ꯀꯣꯔꯠ ꯑꯁꯤꯅ ꯍꯧꯈꯤꯕ ꯗꯤꯁꯦꯝꯕꯔ 19ꯗ ꯀꯦꯁ ꯑꯁꯤꯗ ꯃꯔꯥꯜ ꯂꯩꯔꯕ ꯈꯦꯇ꯭ꯔꯤꯃꯌꯨꯝ ꯕꯤꯖꯨ ꯑꯦꯂꯤꯌꯥꯁ ꯍꯣꯂꯦꯟꯗ꯭ꯔꯣ, ꯏꯔꯤꯜꯕꯨꯡ ꯊꯣꯡꯈꯣꯡ ꯑꯃꯁꯨꯡ ꯇꯣꯏꯖꯝ ꯊꯦꯁꯁ ꯑꯦꯂꯤꯌꯥꯁ ꯖꯦꯝꯁ ꯕꯣꯟ, ꯊꯝꯕꯥꯜꯈꯣꯡ ꯁꯕꯜ ꯂꯩꯀꯥꯏ ꯑꯅꯤꯕꯨ ꯆꯍꯤ 15 ꯖꯦꯜꯗ ꯊꯕꯛ ꯁꯨꯕꯒꯤ ꯐꯥꯗꯣꯛ ꯄꯤꯈ꯭ꯔꯕꯅꯤ꯫ ꯑꯗꯨꯒ ꯑꯇꯣꯞꯄ ꯄꯥꯎ ꯑꯃꯅ, ꯖꯨꯀꯣꯒꯤ ꯂꯥꯃꯩ ꯆꯥꯛꯄ ꯃꯨꯊꯠꯄꯗ ꯍꯦꯂꯤꯀꯣꯞꯇꯔ ꯁꯤꯖꯤꯟꯅꯗꯨꯅ ꯏꯁꯤꯡ ꯍꯩꯊꯕꯒꯤ ꯀꯥꯟꯅꯕ ꯏꯔꯩ ꯂꯩꯍꯧꯗꯦ꯫ ꯃꯅꯤꯄꯨꯔ ꯑꯃꯁꯨꯡ ꯅꯥꯒꯥꯂꯦꯟ ꯑꯅꯤꯒꯤ ꯇꯥꯏꯅꯐꯝꯗ ꯂꯩꯔꯤꯕ ꯖꯨꯀꯣ ꯚꯦꯂꯤꯗꯒꯤ ꯍꯧꯔꯛꯈꯤꯕ ꯂꯥꯃꯩ ꯑꯗꯨꯅ ꯃꯅꯤꯄꯨꯔꯒꯤ ꯁꯔꯨꯛꯇ ꯂꯩꯕ ꯃꯥꯎꯟꯠ ꯏꯁꯣ ꯑꯌꯥꯝꯕ ꯁꯔꯨꯛ ꯃꯩꯅ ꯆꯥꯛꯈ꯭ꯔꯕ ꯃꯇꯨꯡꯗ, ꯉꯁꯤ ꯃꯈꯥ ꯇꯥꯅ ꯃꯥꯎꯟꯠ ꯏꯁꯣꯒꯤ ꯔꯦꯟꯖꯗ ꯂꯩꯕ ꯃꯔꯥꯝꯂꯣꯝꯗ ꯑꯣꯟꯁꯤꯟꯕ ꯌꯥꯝꯅ ꯉꯝꯕ ꯆꯤꯡꯃꯥꯏ ꯑꯃꯗ ꯍꯧꯈꯤꯕ ꯅꯨꯃꯤꯠ ꯈꯔꯅꯤꯒꯤ ꯃꯃꯥꯡꯗꯒꯤ ꯂꯥꯃꯩ ꯆꯥꯛꯄ ꯍꯧꯔꯛꯈꯤꯕ ꯑꯗꯨ ꯉꯁꯤꯁꯨ ꯃꯈꯥ ꯇꯥꯅ ꯍꯦꯟꯅ ꯄꯥꯛꯊꯣꯛ ꯆꯥꯎꯊꯣꯛꯅ ꯆꯥꯛꯍꯧꯔꯤ꯫ ꯍꯦꯂꯤꯀꯣꯞꯇꯔꯅ ꯃꯩ ꯃꯨꯊꯠꯅꯕ ꯍꯣꯠꯅꯔꯤꯕ ꯊꯧꯔꯥꯡ ꯊꯣꯏꯅ ꯀꯥꯟꯅꯕ ꯎꯗꯦ꯫ ꯊꯥ 2 ꯑꯃꯁꯨꯡ 3ꯗ ꯏꯟꯗꯤꯌꯥꯟ ꯑꯦꯌꯔ ꯐꯣꯔꯁꯀꯤ ꯍꯦꯂꯤꯀꯣꯞꯇꯔ ꯃꯔꯤꯅ ꯕꯥꯝꯕꯤ ꯕꯀꯦꯠ ꯁꯤꯖꯤꯟꯅꯔꯒ ꯅꯣꯡꯊꯛꯇꯒꯤ ꯏꯁꯤꯡ ꯍꯩꯊꯕꯒꯤ ꯊꯕꯛ ꯌꯥꯝꯅ ꯌꯥꯡꯁꯤꯟꯅ ꯇꯧꯔꯝꯕ ꯑꯗꯨ ꯉꯁꯤꯒꯤ ꯑꯣꯏꯅꯗꯤ ꯍꯦꯂꯤꯀꯣꯞꯇꯔ ꯑꯅꯤ ꯈꯛꯇꯅ ꯃꯩ ꯃꯨꯊꯠꯄꯒꯤ ꯊꯕꯛ ꯇꯧꯔꯤ꯫ ꯃꯥꯎꯟꯠ ꯏꯁꯣꯒꯤ ꯔꯦꯟꯖꯇꯒꯤ ꯃꯈꯥꯔꯣꯝ ꯊꯪꯕ ꯃꯥꯏꯀꯩꯗ ꯍꯧꯖꯤꯛ ꯍꯧꯖꯤꯛ ꯃꯩ ꯆꯥꯛꯂꯒ ꯂꯩꯔꯤꯕ ꯌꯥꯝꯅ ꯉꯝꯕ ꯂꯣꯛꯆꯞ ꯑꯃꯗ ꯆꯥꯛꯂꯤꯕ ꯂꯥꯃꯩ ꯑꯗꯨ ꯍꯦꯂꯤꯀꯣꯞꯇꯔ ꯁꯤꯖꯤꯟꯅꯔꯒ ꯃꯩ ꯃꯨꯊꯠꯄꯒꯤ ꯊꯕꯛ ꯑꯗꯨ ꯊꯣꯏꯅ ꯀꯥꯟꯅꯕ ꯎꯗꯦ꯫ ꯃꯐꯝ ꯑꯗꯨꯗ ꯅꯨꯡꯁꯤꯠ ꯀꯥ ꯍꯦꯟꯅ ꯁꯤꯠꯄꯅ ꯃꯔꯝ ꯑꯣꯏꯔꯒ ꯍꯦꯂꯤꯀꯣꯞꯇꯔꯒꯤ ꯌꯥꯟꯊꯔꯒ ꯄꯨꯔꯤꯕ ꯕꯥꯝꯕꯤ ꯕꯀꯦꯠꯀꯤ ꯏꯁꯤꯡ ꯊꯥꯗꯕ ꯃꯇꯝꯗ ꯃꯩ ꯆꯥꯛꯂꯤꯕ ꯃꯐꯝ ꯑꯗꯨꯗ ꯇꯥꯕꯁꯨ ꯉꯝꯗꯦ꯫ ꯅꯨꯡꯁꯤꯠꯅ ꯏꯁꯤꯡꯁꯤꯡ ꯑꯗꯨ ꯍꯨꯝꯗꯣꯛꯈꯤꯕ ꯀꯌꯥ ꯑꯃꯁꯨ ꯉꯁꯤ ꯖꯨꯀꯣ ꯚꯦꯂꯤꯗ ꯆꯠꯂꯨꯕ ꯄꯥꯎꯃꯤꯁꯤꯡꯅ ꯊꯦꯡꯅꯔꯛꯈꯤ꯫ ꯖꯨꯀꯣ ꯚꯦꯂꯤꯒꯤ ꯃꯐꯝ ꯑꯃꯗꯒꯤ ꯍꯧꯔꯛꯈꯤꯕ ꯂꯥꯃꯩ ꯑꯗꯨꯅ ꯃꯅꯤꯄꯨꯔ ꯃꯥꯏꯀꯩꯔꯣꯝꯗ ꯂꯩꯔꯤꯕ ꯃꯥꯎꯟꯠ ꯏꯁꯣꯒꯤ ꯔꯦꯟꯖꯇ ꯂꯥꯃꯩ ꯑꯗꯨ ꯃꯈꯥ ꯇꯥꯅ ꯆꯥꯛꯂꯛꯄꯗꯒꯤ ꯍꯧꯖꯤꯛ ꯃꯥꯎꯟꯠ ꯏꯁꯣꯒꯤ ꯁꯔꯨꯛ ꯑꯌꯥꯝꯕ ꯇꯥꯡꯒꯣꯏ ꯑꯣꯟꯈ꯭ꯔꯕꯅꯤ꯫ ꯃꯥꯎꯟꯠ ꯏꯁꯣꯔꯣꯝꯗꯒꯤ ꯃꯥꯎꯔꯣꯝꯗ ꯍꯥꯏꯗꯣꯔꯛꯄ ꯄꯔꯤꯡꯗ ꯁꯟꯗꯣꯔꯛꯄ ꯃꯩ ꯑꯗꯨꯗꯤ ꯃꯥꯡꯖꯧꯅꯅ ꯅꯦꯁꯅꯦꯜ ꯗꯤꯖꯥꯁꯇꯔ ꯔꯦꯁꯄꯣꯟꯁ ꯐꯣꯔꯁ, ꯃꯅꯤꯄꯨꯔꯒꯤ ꯐꯥꯌꯔ ꯁꯥꯔꯚꯤꯁꯀꯤ ꯐꯥꯌꯔ ꯐꯥꯏꯇꯔꯁꯤꯡꯅ ꯀꯟꯅꯕ ꯍꯣꯠꯅꯕꯗꯒꯤ ꯂꯥꯛꯁꯤꯟꯕ ꯉꯝꯈ꯭ꯔꯕꯅꯤ꯫ ꯍꯧꯖꯤꯛ ꯍꯧꯖꯤꯛ ꯂꯥꯃꯩ ꯆꯥꯛꯄ ꯍꯦꯟꯒꯠꯂꯛꯂꯤꯕ ꯌꯥꯝꯅ ꯉꯝꯕ ꯃꯐꯝ ꯑꯗꯨꯗꯗꯤ ꯃꯤ ꯆꯪꯗꯨꯅ ꯀꯟꯕꯒꯤ ꯑꯣꯏꯊꯣꯛꯄꯁꯨ ꯂꯩꯇ꯭ꯔꯤ꯫ ꯃꯔꯝ ꯑꯗꯨꯅ ꯃꯁꯥ ꯃꯊꯟꯇ ꯃꯨꯠꯆꯈꯤꯕ ꯉꯥꯏꯕꯒꯤ ꯐꯤꯕꯝꯗ ꯑꯣꯏꯅ ꯂꯩꯕ ꯅꯠꯇꯅ ꯑꯇꯩ ꯄꯥꯝꯕꯩ ꯑꯃꯠꯇ ꯂꯩꯇ꯭ꯔꯤ꯫ ꯍꯧꯈꯤꯕ ꯗꯤꯁꯦꯝꯕꯔꯒꯤ ꯇꯥꯡ 29ꯗ ꯖꯨꯀꯣ ꯇꯝꯄꯥꯛꯇꯒꯤ ꯃꯩ ꯍꯧꯔꯛꯇꯨꯅ ꯆꯥꯎꯅ ꯂꯥꯃꯩ ꯆꯥꯛꯂꯦ ꯍꯥꯏꯕꯒꯤ ꯄꯥꯎ ꯐꯪꯕꯗꯒꯤ ꯅꯨꯃꯤꯠ ꯈꯔꯅꯤꯒꯤ ꯃꯃꯥꯡꯗꯒꯤ ꯃꯥꯎꯗ ꯁ꯭ꯇꯦꯁꯟ ꯇꯧꯗꯨꯅ ꯂꯩꯔꯤꯕ ꯄꯕ꯭ꯂꯤꯛ ꯍꯦꯜꯊ ꯏꯟꯖꯤꯅꯤꯌꯥꯔꯤꯡꯒꯤ ꯃꯤꯅꯤꯁꯇꯔ ꯂꯣꯁꯤ ꯗꯤꯈꯣꯅ ꯄꯥꯎꯃꯤꯁꯤꯡꯅ ꯍꯪꯕ ꯋꯥꯍꯪ ꯑꯃꯒꯤ ꯄꯥꯎꯈꯨꯝ ꯑꯣꯏꯅ ꯍꯥꯏꯈꯤ, ꯍꯧꯖꯤꯛ ꯐꯥꯎꯕꯗ ꯂꯥꯃꯩ ꯆꯥꯛꯂꯤꯕ ꯑꯁꯤꯕꯨ ꯂꯥꯛꯁꯤꯟꯅꯕ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯇꯧꯕ ꯌꯥꯕ ꯊꯕꯛꯁꯤꯡ ꯇꯧꯔꯤ꯫ ꯃꯥꯎꯟ ꯏꯁꯣꯒꯤ ꯔꯦꯟꯖꯇꯒꯤ ꯁꯟꯗꯣꯔꯛꯄ ꯂꯥꯃꯩ ꯑꯗꯨꯅ ꯃꯥꯎꯔꯣꯝꯗ ꯆꯠꯈ꯭ꯔꯤꯕ ꯃꯥꯎꯟ ꯈꯣꯡꯍꯨꯒꯤ ꯔꯦꯟꯖ ꯑꯁꯤꯗ ꯁꯣꯛꯍꯜꯂꯛꯄꯗꯒꯤ ꯃꯥꯡꯖꯧꯅꯅ ꯁ꯭ꯇꯦꯠꯀꯤ ꯂꯩꯔꯤꯕ ꯐꯥꯌꯔ ꯐꯥꯏꯇꯔ, NDRFꯀꯤ ꯄꯥꯔꯁꯣꯅꯦꯜꯁꯤꯡꯅ ꯀꯟꯅ ꯍꯣꯠꯅꯕꯗꯒꯤ ꯃꯨꯊꯠꯄ ꯉꯝꯍꯧꯔꯦ꯫ ꯍꯧꯖꯤꯛ ꯍꯧꯖꯤꯛ ꯃꯥꯎꯟ ꯏꯁꯣꯒꯤ ꯃꯈꯥꯔꯣꯝ ꯊꯪꯕ ꯁꯔꯨꯛꯇ ꯆꯥꯛꯂꯤꯕ ꯂꯥꯃꯩ ꯑꯁꯤ ꯌꯥꯝꯅ ꯉꯝꯕ ꯃꯐꯝꯗ ꯆꯥꯛꯄꯅ ꯍꯦꯂꯤꯀꯣꯞꯇꯔꯅꯁꯨ ꯏꯁꯤꯡ ꯍꯩꯊꯕꯗ ꯌꯧꯕ ꯉꯝꯗꯦ, ꯑꯗꯨꯒ ꯃꯤꯅ ꯆꯪꯂꯒ ꯀꯟꯕ ꯉꯝꯕꯒꯤ ꯎꯄꯥꯏꯁꯨ ꯂꯩꯇꯦ꯫ ꯍꯧꯖꯤꯛ ꯃꯅꯤꯄꯨꯔꯒꯤ ꯃꯥꯏꯀꯩꯔꯣꯝꯗ ꯆꯥꯛꯂꯤꯕ ꯂꯥꯃꯩ ꯑꯁꯤꯁꯨ ꯍꯦꯟꯅ ꯁꯟꯗꯣꯔꯛꯄꯒꯤ ꯃꯑꯣꯡ ꯑꯃꯁꯨ ꯎꯔꯤ꯫ ꯇꯁꯦꯡꯅ ꯍꯧꯖꯤꯛ ꯆꯥꯛꯂꯤꯕ ꯂꯥꯃꯩ ꯑꯁꯤ ꯅꯥꯒꯥꯂꯦꯟ ꯂꯣꯝꯗ ꯂꯩꯕ ꯖꯨꯀꯣ ꯇꯝꯄꯥꯛꯀꯤ ꯑꯦꯔꯤꯌꯥꯗꯒꯤ ꯍꯧꯔꯛꯄꯅꯤ ꯍꯥꯏꯕ ꯑꯁꯤꯗꯤ ꯈꯪꯂꯦ꯫ ꯑꯗꯨꯕꯨ ꯃꯩ ꯑꯗꯨ ꯃꯇꯧ ꯀꯔꯝꯅ ꯍꯧꯔꯛꯈꯤꯕꯅꯣ ꯍꯥꯏꯕꯗꯤ ꯍꯧꯖꯤꯛꯁꯨ ꯈꯪꯕ ꯉꯝꯗ꯭ꯔꯤ꯫ ꯅ꯭ꯌꯨ ꯌꯔ ꯃꯇꯝꯗ ꯖꯨꯀꯣ ꯇꯝꯄꯥꯛꯇ ꯃꯤ ꯆꯪꯕꯅ ꯃꯔꯝ ꯑꯣꯏꯔꯒ ꯃꯗꯨꯗꯒꯤ ꯍꯧꯔꯛꯄꯔꯥ ꯍꯥꯏꯕ ꯑꯗꯨꯒꯤ ꯆꯤꯡꯅꯕꯗꯤ ꯂꯩ꯫ ꯑꯗꯨꯕꯨ ꯍꯧꯖꯤꯛ ꯐꯥꯎꯕꯒꯤ ꯑꯣꯏꯅ ꯃꯔꯝ ꯑꯁꯤꯅꯅꯤ ꯍꯥꯏꯅ ꯇꯥꯏꯅꯔꯨꯕꯗꯤ ꯌꯥꯗ꯭ꯔꯤ꯫ ꯉꯔꯥꯡꯁꯨ ꯅꯥꯒꯥꯂꯦꯟꯒꯤ ꯆꯤꯐ ꯃꯤꯅꯤꯁꯇꯔ ꯅꯦꯐ꯭ꯌꯨ ꯔꯤꯑꯣꯅ ꯐꯣꯟ ꯇꯧꯔꯛꯇꯨꯅ ꯃꯅꯤꯄꯨꯔ ꯃꯥꯏꯀꯩꯔꯣꯝꯗ ꯍꯧꯖꯤꯛ ꯂꯥꯃꯩ ꯆꯥꯛꯂꯤꯕ ꯑꯁꯤꯒꯤ ꯃꯇꯥꯡꯗ ꯋꯥꯔꯤ ꯁꯥꯅꯈꯤꯕꯁꯨ ꯂꯩ ꯍꯥꯏꯅꯁꯨ ꯃꯤꯅꯤꯁꯇꯔ ꯗꯤꯈꯣꯅ ꯐꯣꯡꯗꯣꯔꯛꯈꯤ꯫ ꯅꯥꯀꯜ ꯑꯃꯔꯣꯝꯗ ꯁꯦꯅꯥꯄꯇꯤ ꯗꯤꯁꯇ꯭ꯔꯤꯛꯀꯤ ꯗꯤꯄꯨꯇꯤ ꯀꯃꯤꯁꯅꯔ TH Kiran ꯀꯨꯃꯥꯔꯅ ꯉꯁꯤ ꯃꯥꯎꯗ ꯄꯥꯎꯃꯤꯁꯤꯡꯒ ꯎꯅꯕ ꯑꯃꯗ ꯍꯥꯏꯈꯤ, ꯍꯧꯖꯤꯛ ꯂꯥꯃꯩ ꯆꯥꯛꯂꯤꯕ ꯑꯁꯤꯒꯤ ꯃꯇꯥꯡꯗ ꯗꯤꯁꯇ꯭ꯔꯤꯛ ꯑꯦꯗꯃꯤꯅꯤꯁꯇ꯭ꯔꯦꯁꯟꯒꯤ ꯃꯥꯏꯀꯩꯗꯒꯤꯁꯨ ꯄꯨꯡ 24 ꯆꯨꯞꯅ ꯌꯦꯡꯁꯤꯜꯂꯒ ꯂꯩꯔꯤ꯫ ꯂꯥꯃꯩ ꯑꯁꯤꯒꯤ ꯍꯧꯔꯛꯐꯝ ꯑꯁꯤ ꯅꯥꯒꯥꯂꯦꯟ ꯃꯥꯏꯀꯩꯗꯒꯤ ꯑꯣꯏꯔꯛꯄꯅꯤ ꯍꯥꯏꯕ ꯑꯁꯤꯗꯤ ꯈꯪꯂꯦ꯫ ꯗꯤꯁꯦꯝꯕꯔꯒꯤ ꯇꯥꯡ 29ꯗꯒꯤ ꯍꯧꯔꯛꯈꯤꯕ ꯃꯩ ꯑꯁꯤꯅ ꯃꯥꯎꯟ ꯏꯁꯣꯗ ꯍꯧꯈꯤꯕ ꯗꯤꯁꯦꯝꯕꯔꯒꯤ ꯇꯥꯡ 31ꯗ ꯂꯥꯃꯩ ꯑꯁꯤ ꯆꯥꯛꯈ꯭ꯔꯦ꯫ ꯍꯧꯖꯤꯛꯇꯤ ꯃꯥꯎꯟ ꯏꯁꯣꯗ ꯍꯧꯔꯝꯕ ꯄꯥꯝꯕꯤ ꯄꯨꯝꯅꯃꯛ ꯎꯠ ꯑꯣꯟꯈꯤꯗꯨꯅ ꯅꯨꯡꯒꯤ ꯁꯔꯨꯛ ꯉꯥꯛꯇ ꯉꯥꯏꯕꯒ ꯂꯣꯏꯅꯅ ꯃꯐꯝ ꯑꯗꯨꯗ ꯃꯤ ꯆꯪꯕꯗ ꯈꯨꯗꯣꯡꯊꯤꯅꯤꯡꯉꯥꯏ ꯑꯣꯏꯕ ꯐꯤꯕꯝꯗ ꯂꯩꯔꯤ꯫ ꯑꯗꯨꯒ ꯃꯥꯎꯟ ꯏꯁꯣꯒꯤ ꯔꯦꯟꯖꯇꯒꯤ ꯃꯅꯤꯡꯂꯣꯝꯗ ꯍꯥꯏꯊꯈ꯭ꯔꯒ ꯌꯥꯝꯅ ꯁꯣꯛꯄ ꯎꯃꯪ ꯑꯃ ꯂꯥꯜꯂꯕ ꯃꯇꯨꯡꯗ ꯖꯨꯀꯣꯒꯤ ꯐꯖꯔꯕ ꯇꯝꯄꯥꯛ ꯑꯗꯨ ꯇꯥꯒꯗꯕꯅꯤ꯫ ꯃꯥꯎꯟ ꯏꯁꯣ ꯑꯁꯤ ꯖꯨꯀꯣ ꯚꯦꯂꯤꯗꯒꯤ ꯀꯤꯂꯣꯃꯤꯇꯔ 4.3ꯒꯤ ꯆꯥꯡꯗ ꯂꯥꯞꯅ ꯂꯩꯕꯅꯤ꯫ ꯍꯧꯖꯤꯛ ꯐꯥꯎꯕꯒꯤ ꯑꯣꯏꯅ ꯖꯨꯀꯣꯒꯤ ꯌꯥꯝꯅ ꯐꯖꯕ ꯄ꯭ꯂꯦꯟ ꯑꯣꯏꯕ ꯃꯐꯝ ꯑꯗꯨꯗꯤ ꯃꯩꯅ ꯆꯥꯛꯄꯗ ꯌꯥꯎꯗ꯭ꯔꯤ꯫ ꯍꯧꯖꯤꯛꯁꯨ ꯃꯈꯥ ꯇꯥꯅ ꯖꯨꯀꯣ ꯇꯝꯄꯥꯛꯀꯤ ꯃꯥꯎꯟ ꯏꯁꯣꯒꯤ ꯆꯤꯡꯔꯣꯝꯗ ꯂꯥꯛꯄꯗ ꯂꯩꯕ ꯑꯁꯨꯛꯄ ꯎꯃꯪ ꯑꯗꯨꯗ ꯂꯥꯃꯩ ꯆꯥꯛꯂꯤ꯫ ꯍꯧꯖꯤꯛ ꯐꯥꯎꯕꯒꯤ ꯑꯣꯏꯅ ꯂꯥꯃꯩꯅ ꯀꯌꯥ ꯌꯥꯝꯅ ꯎꯃꯪꯒꯤ ꯁꯔꯨꯛꯁꯤꯡ ꯆꯥꯛꯈ꯭ꯔꯦ ꯍꯥꯏꯕꯒꯤ ꯃꯇꯥꯡꯗ ꯆꯞ ꯆꯥꯅ ꯑꯦꯁꯦꯁ ꯇꯧꯕ ꯂꯩꯇ꯭ꯔꯤ꯫ ꯑꯗꯨꯕꯨ ꯐꯣꯔꯦꯁ ꯗꯤꯄꯥꯔꯠꯃꯦꯟꯠꯇ ꯁꯦꯇꯦꯂꯥꯏꯠ ꯃꯦꯄꯤꯡ ꯇꯧꯔꯒ ꯀꯌꯥ ꯌꯥꯝꯅ ꯑꯃꯥꯡ ꯑꯇꯥ ꯊꯣꯛꯍꯟꯈ꯭ꯔꯕꯒꯦ ꯍꯥꯏꯕ ꯑꯗꯨ ꯑꯦꯁꯦꯁ ꯇꯧꯍꯟꯅꯕ ꯇꯧꯔꯤ꯫ ꯃꯁꯤꯒꯤ ꯃꯊꯛꯇ ꯂꯥꯃꯩ ꯆꯥꯛꯈꯤꯕ ꯃꯐꯝꯁꯤꯡ ꯑꯗꯨꯗ ꯀꯔꯝ ꯀꯔꯝꯕ ꯄꯥꯝꯕꯤꯁꯤꯡ ꯆꯥꯛꯈꯤꯕ ꯑꯃꯗꯤ ꯁꯥ ꯉꯥꯁꯤꯡ ꯁꯤꯈꯤꯕꯒꯤ ꯃꯇꯥꯡꯗꯁꯨ ꯏꯟꯚꯥꯏꯔꯟꯃꯦꯟꯇꯦꯂꯤꯁꯁꯤꯡꯒ ꯇꯥꯟꯅꯔꯒ ꯌꯦꯡꯁꯤꯟꯅꯕ ꯇꯧꯔꯤ꯫ ꯍꯧꯖꯤꯛ ꯂꯥꯃꯩꯅ ꯆꯥꯛꯈꯤꯕ ꯃꯐꯝꯁꯤꯡ ꯑꯗꯨꯗ ꯍꯧꯔꯝꯕ ꯄꯥꯝꯕꯤ ꯑꯗꯨꯒꯤ ꯃꯔꯨ ꯃꯔꯥꯁꯤꯡ ꯂꯩꯍꯧꯕ ꯃꯔꯝꯅ ꯃꯇꯝ ꯈꯔꯒꯤ ꯃꯇꯨꯡꯗ ꯁꯣꯏꯗꯅ ꯃꯌꯣꯜ ꯆꯣꯡꯂꯛꯀꯅꯤ ꯍꯥꯏꯅꯁꯨ ꯗꯤꯄꯨꯇꯤ ꯀꯃꯤꯁꯅꯔ ꯀꯤꯔꯟ ꯀꯨꯃꯥꯔꯅ ꯐꯣꯡꯗꯣꯛꯈꯤ꯫ ꯑꯗꯨꯒ ꯑꯇꯣꯞꯄ ꯄꯥꯎ ꯑꯃꯅ, ꯃꯊꯪ ꯆꯌꯣꯜꯗꯒꯤ ꯚꯦꯛꯁꯤꯟ ꯀꯥꯞꯀꯗꯧꯔꯤ꯫ ꯗ꯭ꯔꯒ ꯀꯟꯇ꯭ꯔꯣꯂꯔ ꯖꯦꯅꯔꯦꯜ ꯑꯣꯐ ꯏꯟꯗꯤꯌꯥꯅ ꯑꯌꯥꯕ ꯄꯤꯈ꯭ꯔꯕ ꯀꯣꯚꯤꯗ ꯚꯦꯛꯁꯤꯟ ꯑꯅꯤ, ꯄꯨꯅꯦꯗ ꯂꯩꯕ ꯁꯦꯔꯝ ꯏꯟꯁꯇꯤꯇ꯭ꯌꯨꯠꯅ ꯗꯦꯕꯂꯞ ꯇꯧꯕ ꯑꯣꯛꯁꯐꯣꯔꯗ ꯏꯟꯁꯇꯤꯇ꯭ꯌꯨꯠꯀꯤ ꯀꯣꯚꯤꯁꯤꯜ ꯑꯃꯁꯨꯡ ꯚꯥꯔꯠ ꯕꯥꯏꯑꯣꯇꯦꯛꯅ ꯗꯦꯕꯂꯞ ꯇꯧꯕ ꯀꯣꯚꯥꯛꯁꯤꯟ, ꯍꯥꯏꯔꯤꯕ ꯚꯦꯛꯁꯤꯟ ꯑꯅꯤ ꯑꯁꯤ ꯃꯊꯪ ꯆꯌꯣꯜꯗꯒꯤ ꯀꯥꯞꯅꯕ ꯁꯦꯝ ꯁꯥꯕ ꯂꯣꯏꯔꯦ ꯍꯥꯏꯅ ꯍꯦꯜꯊ ꯃꯤꯅꯤꯁꯇ꯭ꯔꯤꯅ ꯉꯁꯤ ꯐꯣꯡꯗꯣꯛꯈ꯭ꯔꯦ꯫ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯍꯥꯏ, ꯗ꯭ꯔꯒ ꯀꯟꯇ꯭ꯔꯣꯂꯔ ꯖꯦꯅꯔꯦꯜ ꯑꯣꯐ ꯏꯟꯗꯤꯌꯥꯅ ꯏꯃꯔꯖꯦꯟꯁꯤ ꯑꯣꯏꯕꯗ ꯁꯤꯖꯤꯟꯅꯅꯕ ꯑꯌꯥꯕ ꯄꯤꯈ꯭ꯔꯕ ꯀꯣꯚꯤꯗ ꯚꯦꯛꯁꯤꯟ ꯑꯅꯤ ꯑꯁꯤ ꯅꯨꯃꯤꯠ 10ꯅꯤꯒꯤ ꯃꯅꯨꯡꯗ ꯚꯦꯛꯁꯤꯅꯦꯁꯟꯒꯤ ꯊꯕꯛ ꯍꯧꯅꯕ ꯁꯦꯝ ꯁꯥꯔꯦ꯫ ꯌꯨꯅꯥꯏꯇꯦꯗ ꯀꯤꯡꯗꯝꯗꯒꯤ ꯍꯜꯂꯛꯄ ꯃꯤꯑꯣꯏꯁꯤꯡꯒꯤ ꯃꯔꯛꯇ UK strain positive ꯑꯣꯏꯕ ꯃꯁꯤꯡ ꯅꯧꯅ 21 ꯊꯦꯡꯅꯕꯒ ꯂꯣꯏꯅꯅ ꯄꯨꯟꯅ ꯃꯁꯤꯡ 58 ꯁꯨꯗꯨꯅ ꯃꯁꯤꯡ ꯍꯦꯟꯒꯠꯂꯛꯄꯒꯤ ꯆꯥꯡ ꯋꯥꯡꯈꯠꯂꯛꯄ ꯃꯔꯛꯇ ꯉꯁꯤ ꯀꯣꯚꯤꯗ ꯚꯦꯛꯁꯤꯟ ꯑꯅꯤ ꯑꯁꯤ ꯀꯥꯞꯊꯣꯛꯅꯕ ꯊꯧꯔꯥꯡ ꯇꯧꯔꯦ ꯍꯥꯏꯅ ꯂꯥꯎꯊꯣꯔꯛꯄꯅꯤ꯫ ꯌꯨꯅꯤꯌꯟ ꯍꯦꯜꯊ ꯃꯤꯅꯤꯁꯇ꯭ꯔꯤ ꯔꯥꯖꯦꯁ ꯚꯨꯁꯟꯅ ꯍꯥꯏ, ꯚꯦꯛꯁꯤꯟ ꯑꯁꯤ ꯀꯥꯞꯅꯕ ꯄ꯭ꯔꯥꯏꯌꯣꯔꯤꯇꯤꯗ ꯊꯝꯂꯤꯕ ꯍꯦꯜꯊ ꯀꯦꯌꯔ ꯋꯥꯔꯀꯔ ꯑꯃꯗꯤ ꯐ꯭ꯔꯟꯠꯂꯥꯏꯟ ꯋꯥꯔꯀꯔꯁꯤꯡꯅ ꯍꯤꯗꯥꯛ ꯑꯁꯤ ꯀꯥꯞꯊꯣꯛꯍꯧꯅꯅꯕ ꯃꯈꯣꯏꯒꯤ ꯃꯃꯤꯡ ꯔꯦꯖꯤꯁꯇꯔ ꯇꯧꯕꯒꯤ ꯃꯊꯧ ꯇꯥꯗꯦ꯫ ꯍꯥꯟꯅꯅ ꯃꯈꯣꯏꯒꯤ ꯗꯦꯇꯥꯁꯤꯡ ꯀꯣꯋꯤꯟ ꯚꯦꯛꯁꯤꯟ ꯗꯦꯂꯤꯚꯔꯤ ꯃꯦꯅꯦꯖꯃꯦꯟꯠ ꯁꯤꯁꯇꯦꯝꯗ ꯌꯥꯎꯗꯨꯅ ꯂꯩꯔꯦ ꯍꯥꯏꯅꯁꯨ ꯐꯣꯡꯗꯣꯛꯈꯤ꯫ ꯃꯍꯥꯛꯅ ꯃꯈꯥ ꯇꯥꯔꯗꯨꯅ ꯚꯦꯛꯁꯤꯟ ꯑꯁꯤ ꯁ꯭ꯇꯣꯔ ꯇꯧꯅꯕ ꯀꯔꯅꯥꯜ, ꯃꯨꯝꯕꯥꯏ, ꯆꯦꯟꯅꯥꯏ ꯑꯃꯁꯨꯡ ꯀꯣꯜꯀꯇꯥꯗ CMSD ꯍꯥꯏꯅ ꯀꯧꯕ ꯄ꯭ꯔꯥꯏꯃꯥꯔꯤ ꯚꯦꯛꯁꯤꯟ ꯁ꯭ꯇꯣꯔ ꯃꯔꯤ ꯂꯩꯕꯒ ꯂꯣꯏꯅꯅ ꯂꯩꯕꯥꯛ ꯑꯁꯤꯗ ꯚꯦꯛꯁꯤꯟ ꯁ꯭ꯇꯣꯔ 37 ꯂꯩꯔꯦ꯫ ꯍꯥꯏꯔꯤꯕ ꯁ꯭ꯇꯣꯔꯁꯤꯡ ꯑꯁꯤꯗ ꯃꯇꯤꯛ ꯆꯥꯅ ꯚꯦꯛꯁꯤꯟ ꯊꯝꯗꯨꯅ ꯃꯤꯌꯥꯝꯗ ꯗꯤꯁꯇ꯭ꯔꯤꯕ꯭ꯌꯨꯁꯟ ꯇꯧꯕ ꯉꯝꯒꯅꯤ ꯍꯥꯏꯈꯤ꯫ ꯍꯥꯏꯔꯤꯕ ꯚꯦꯛꯁꯤꯟ ꯁ꯭ꯇꯣꯔꯁꯤꯡ ꯑꯁꯤ ꯗꯤꯖꯤꯇꯦꯂꯤ ꯇꯦꯝꯄꯔꯦꯆꯔ ꯃꯣꯅꯤꯇꯔ ꯇꯧꯒꯅꯤ꯫ ꯍꯥꯏꯔꯤꯕ ꯐꯦꯁꯤꯂꯤꯇꯤ ꯑꯁꯤ ꯂꯩꯕꯥꯛ ꯑꯁꯤꯗ ꯆꯍꯤ 10ꯒꯤ ꯃꯃꯥꯡꯗꯒꯤ ꯂꯩꯔꯛꯂꯕꯅꯤ ꯍꯥꯏꯅꯁꯨ ꯍꯦꯜꯊ ꯁꯦꯀ꯭ꯔꯦꯇꯔꯤꯅ ꯃꯈꯥ ꯇꯥꯈꯤ꯫ ꯁꯦꯔꯝ ꯏꯟꯁꯇꯤꯇ꯭ꯌꯨꯠꯀꯤ ꯆꯤꯐ ꯑꯗꯥꯔ ꯄꯨꯅꯥꯋꯥꯂꯤꯌꯥꯅ ꯍꯥꯏ, ꯑꯊꯨꯕ ꯃꯇꯝꯗ ꯚꯦꯛꯁꯤꯟ ꯑꯁꯤ ꯃꯤꯌꯥꯝꯗ ꯐꯪꯍꯟꯅꯕ ꯍꯧꯖꯤꯛ ꯗꯣꯁ ꯃꯤꯂꯤꯌꯟ 50 ꯍꯦꯟꯅ ꯔꯦꯗꯤ ꯇꯧꯗꯨꯅ ꯊꯝꯂꯦ꯫ ꯒꯣꯚꯔꯟꯃꯦꯟꯠꯅ ꯚꯦꯛꯁꯤꯟ ꯑꯁꯤ ꯀꯗꯥꯏꯗ ꯄꯨꯒꯗꯒꯦ ꯍꯥꯏꯕ ꯍꯦꯛ ꯈꯪꯍꯜꯂꯛꯄꯒ ꯗꯔꯀꯥꯔ ꯂꯩꯕ ꯐꯣꯔꯃꯦꯂꯤꯇꯤ ꯑꯃꯗꯤ ꯄ꯭ꯔꯣꯁꯦꯁꯀꯤ ꯃꯇꯥꯡꯗ ꯆꯌꯣꯜ ꯑꯁꯤꯒꯤ ꯃꯅꯨꯡꯗ ꯀꯟꯇ꯭ꯔꯦꯛ ꯁꯥꯏꯟ ꯇꯧꯅꯒꯅꯤ ꯍꯥꯏꯅꯁꯨ ꯃꯍꯥꯛꯅ ꯐꯣꯡꯗꯣꯛꯈꯤ꯫ ꯃꯍꯥꯛꯅ ꯍꯥꯏ, ꯀꯝꯄꯅꯤ ꯑꯁꯤꯅ ꯀꯣꯚꯤꯗ ꯚꯦꯛꯁꯤꯟ ꯑꯁꯤ ꯃꯊꯪꯒꯤ ꯅꯨꯃꯤꯠ 30ꯅꯤꯗꯒꯤ 45ꯅꯤ ꯐꯥꯎꯕꯒꯤ ꯃꯅꯨꯡꯗ ꯃꯤꯂꯤꯌꯟ ꯗꯣꯁ 70ꯗꯒꯤ 80 ꯐꯥꯎꯕ ꯁꯄ꯭ꯂꯥꯏ ꯇꯧꯕ ꯉꯝꯒꯅꯤ ꯍꯥꯏꯕꯒꯤ ꯊꯥꯖꯕ ꯊꯝꯂꯤ꯫ ꯃꯔꯛꯁꯤꯗ ꯁꯦꯔꯝ ꯏꯟꯁꯇꯤꯇ꯭ꯌꯨꯠ ꯑꯃꯗꯤ ꯚꯥꯔꯠ ꯕꯥꯏꯑꯣꯇꯦꯛꯅ ꯚꯦꯛꯁꯤꯟ ꯑꯁꯤ ꯏꯟꯗꯤꯌꯥꯗ ꯋꯥꯠꯍꯟꯗꯅ ꯐꯪꯍꯟꯅꯕꯒꯤ ꯃꯊꯛꯇ ꯃꯥꯂꯦꯝꯒꯤ ꯑꯇꯩ ꯂꯩꯕꯥꯛꯁꯤꯡꯗꯁꯨ ꯐꯪꯍꯟꯅꯕ ꯄꯨꯟꯅ ꯊꯕꯛ ꯂꯧꯈꯠꯂꯤ ꯍꯥꯏꯔꯤ꯫ ꯌꯨꯅꯤꯌꯟ ꯍꯦꯜꯊ ꯁꯦꯀ꯭ꯔꯦꯇꯔꯤ ꯔꯥꯖꯦꯁ ꯚꯨꯁꯟꯅ ꯃꯈꯥ ꯇꯥꯔꯗꯨꯅ ꯍꯥꯏ, ꯂꯩꯕꯥꯛ ꯑꯁꯤꯗ ꯍꯧꯖꯤꯛ ꯑꯦꯛꯇꯤꯚ ꯀꯣꯚꯤꯗ ꯄꯣꯖꯤꯇꯤꯚ ꯀꯦꯁ ꯂꯥꯈ 2.5ꯀꯤ ꯃꯈꯥꯗ ꯂꯩꯗꯨꯅ ꯑꯦꯛꯇꯤꯚ ꯀꯦꯁ ꯃꯁꯤꯡ ꯅꯣꯡꯃ ꯅꯣꯡꯃꯒꯤ ꯍꯟꯊꯔꯛꯂꯤ꯫ ꯄꯣꯖꯤꯇꯤꯚ ꯑꯣꯏꯕꯒꯤ ꯆꯥꯡ ꯆꯥꯗ 1.97 ꯂꯩꯔꯦ꯫ ꯑꯄꯨꯟꯕ ꯄꯣꯖꯤꯇꯤꯚ ꯀꯦꯁ ꯃꯁꯤꯡ ꯑꯁꯤꯒꯤ ꯃꯅꯨꯡꯗ ꯆꯥꯗ 44ꯅ ꯍꯣꯁꯄꯤꯇꯥꯜꯗ ꯃꯣꯗꯔꯦꯠ ꯅꯠꯇ꯭ꯔꯒ ꯁꯤꯚꯤꯌꯔ ꯁꯤꯝꯇꯣꯝꯗ ꯂꯩꯔꯤ꯫ ꯑꯗꯨꯒ ꯆꯥꯗ 56ꯅ ꯃꯥꯏꯜꯗ ꯑꯣꯏꯕ ꯑꯦꯁꯤꯝꯇꯣꯃꯦꯇꯤꯛ ꯑꯣꯏꯕꯗꯒꯤ ꯍꯣꯝ ꯑꯥꯏꯁꯣꯂꯦꯁꯟꯗ ꯂꯩꯔꯤ꯫ ꯍꯧꯖꯤꯛ ꯂꯩꯕꯥꯛ ꯑꯁꯤꯒꯤ ꯀꯣꯚꯤꯗ-19 ꯂꯥꯟꯊꯦꯡꯅꯕꯗ ꯍꯥꯟꯅ ꯂꯩꯔꯝꯕ ꯄꯣꯠꯂꯨꯝ ꯑꯗꯨ ꯂꯩꯇ꯭ꯔꯦ ꯍꯥꯏꯅꯁꯨ ꯃꯍꯥꯛꯅ ꯃꯈꯥ ꯇꯥꯅ ꯐꯣꯡꯗꯣꯔꯛꯂꯤ꯫ ꯄꯟꯕ ꯌꯥꯕꯗꯤ, ꯀꯣꯚꯤꯗ ꯚꯦꯛꯁꯤꯟ ꯀꯥꯞꯅꯕ ꯂꯩꯉꯥꯛꯅ ꯊꯧꯔꯥꯡ ꯂꯧꯈꯠꯂꯛꯄꯒ ꯂꯣꯏꯅꯅ ꯗꯃꯤ ꯀꯣꯚꯤꯗ ꯚꯦꯛꯁꯤꯟ ꯀꯥꯞꯄꯒꯤ ꯊꯕꯛ ꯗ꯭ꯔꯥꯏ ꯔꯟ ꯂꯩꯕꯥꯛ ꯁꯤꯟꯕ ꯊꯨꯡꯅ ꯆꯠꯊꯔꯤ꯫ ꯑꯗꯨꯒ ꯑꯇꯣꯞꯄ ꯄꯥꯎ ꯑꯃꯅ, ꯃꯩ ꯆꯥꯛꯍꯟꯕꯗ ꯆꯦꯟꯅꯕꯁꯤꯡ ꯆꯩꯔꯥꯛ ꯄꯤꯌꯨ, NPF꯫ ꯖꯨꯀꯣ ꯑꯦꯔꯤꯌꯥꯗ ꯌꯥꯝꯂꯕ ꯂꯟ-ꯊꯨꯝꯁꯤꯡ ꯃꯩꯅ ꯆꯥꯛꯂꯛꯈꯤꯕ ꯑꯗꯨꯗ ꯅꯥꯒꯥ ꯄꯤꯄꯜꯁ ꯐ꯭ꯔꯟꯠꯅ ꯑꯁꯥꯎꯕ ꯅꯨꯡꯉꯥꯏꯇꯕꯒ ꯂꯣꯏꯅꯅ ꯄꯦꯟꯗꯕ ꯐꯣꯡꯗꯣꯛꯂꯗꯨꯅ ꯃꯩ ꯆꯥꯛꯈꯤꯕꯒꯤ ꯃꯔꯝ ꯊꯤꯒꯠꯂꯒ ꯆꯦꯟꯅꯕ ꯃꯤꯑꯣꯏꯁꯤꯡ ꯑꯀꯟꯕ ꯊꯕꯛ ꯂꯧꯈꯠꯅꯕ ꯁꯦꯟꯇꯔꯗ ꯗꯤꯃꯥꯟ ꯇꯧꯔꯤ꯫ ꯗꯤꯃꯥꯄꯨꯔꯗ ꯊꯥꯗꯣꯛꯈꯤꯕ ꯅꯥꯒꯥꯂꯦꯟꯒꯤ ꯑꯣꯄꯣꯖꯤꯁꯟ ꯄꯥꯔꯇꯤ NPFꯀꯤ ꯆꯦꯔꯣꯜ ꯑꯃꯒꯤ ꯃꯇꯨꯡ ꯏꯟꯅ, ꯆꯥꯛꯂꯤꯕ ꯃꯩ ꯑꯗꯨ ꯃꯍꯧꯁꯥꯒꯤ ꯑꯣꯏꯕ ꯊꯧꯗꯣꯛ ꯅꯠꯇꯦ, ꯃꯤꯅ ꯊꯣꯛꯍꯟꯕꯅꯤ ꯍꯥꯏꯅ ꯄꯜꯂꯗꯨꯅ, ꯐꯖꯈ꯭ꯔꯕ ꯇꯝꯄꯥꯛ ꯂꯝꯗꯝ ꯑꯗꯨ ꯃꯥꯡ ꯇꯥꯛꯄꯗ ꯅꯠꯇꯅ ꯑꯀꯣꯏꯕꯒꯤ ꯐꯤꯕꯝꯗꯁꯨ ꯃꯥꯡ ꯇꯥꯛꯍꯜꯂꯦ ꯍꯥꯏꯅ ꯐꯣꯡꯗꯣꯔꯛꯂꯤ꯫ ꯖꯨꯀꯣ ꯚꯦꯂꯤꯗꯤ ꯇꯨꯔꯤꯁ ꯁ꯭ꯄꯣꯠ ꯑꯃ ꯑꯣꯏꯕ ꯈꯛꯇ ꯅꯠꯇꯦ, ꯅꯦꯁꯅꯦꯜ ꯑꯦꯁꯦꯠꯅꯤ ꯑꯃꯗꯤ ꯃꯈꯜ ꯃꯈꯥ ꯀꯌꯥꯒꯤ ꯎ ꯋꯥꯁꯤꯡ ꯑꯃꯗꯤ ꯁꯥ ꯉꯥꯁꯤꯡꯒꯤ ꯂꯩꯐꯝꯅꯤ ꯍꯥꯏꯅ ꯄꯜꯂꯗꯨꯅ, NPFꯀꯤ ꯆꯦꯔꯣꯜ ꯑꯗꯨꯅ ꯍꯥꯏ, ꯑꯀꯤꯕ ꯐꯪꯂꯕ ꯃꯑꯣꯡꯗ ꯃꯩ ꯆꯥꯛꯂꯤꯕ ꯑꯗꯨ ꯃꯍꯧꯁꯥꯒꯤ ꯈꯜꯗ ꯆꯥꯎꯅ ꯑꯀꯥꯏꯕ ꯄꯤꯔꯒꯅꯤ꯫ ꯁ꯭ꯇꯦꯠ ꯒꯚꯔꯟꯃꯦꯟꯠ, ꯍꯥꯏꯕꯗꯤ ꯅꯥꯒꯥꯂꯦꯟꯒꯤ ꯒꯚꯔꯟꯃꯦꯟꯠꯅ ꯊꯑꯣꯏ ꯋꯥꯑꯣꯏꯗꯦ ꯍꯥꯏꯅ ꯅꯨꯡꯉꯥꯏꯇꯕ ꯐꯣꯡꯗꯣꯛꯂꯗꯨꯅ ꯃꯊꯧ ꯇꯥꯕ ꯊꯕꯛꯁꯤꯡ ꯂꯧꯈꯠꯅꯕ ꯆꯤꯐ ꯃꯤꯅꯤꯁꯇꯔ ꯑꯃꯗꯤ ꯃꯍꯥꯛꯀꯤ ꯀꯦꯕꯤꯅꯦꯠ ꯃꯤꯅꯤꯁꯇꯔꯁꯤꯡ ꯃꯐꯝꯗꯨ ꯇꯥꯅ ꯆꯠꯂꯒ ꯌꯦꯡꯁꯤꯟꯅꯕ NPFꯅ ꯑꯄꯤꯜ ꯇꯧꯔꯤ꯫ ꯅꯦꯁꯅꯦꯜ ꯑꯦꯁꯦꯠ ꯑꯣꯏꯔꯤꯕ ꯖꯨꯀꯣ ꯑꯦꯔꯤꯌꯥꯗ ꯃꯩ ꯆꯥꯛꯄ ꯑꯗꯨ ꯁꯦꯟꯇꯔꯅ ꯌꯦꯡꯁꯤꯟꯗꯨꯅ ꯃꯩ ꯆꯥꯛꯂꯤꯕ ꯑꯗꯨ ꯂꯥꯛꯁꯤꯟꯅꯕ ꯍꯣꯠꯅꯕꯒ ꯂꯣꯏꯅꯅ ꯀꯔꯝꯅ ꯃꯩꯗꯨ ꯆꯥꯛꯂꯛꯈꯤꯕꯅꯣ ꯍꯥꯏꯕꯒꯤ ꯃꯇꯥꯡꯗ CBI ꯅꯠꯇ꯭ꯔꯒ NIAꯕꯨ ꯊꯤꯖꯤꯜꯍꯟꯅꯕ ꯗꯤꯃꯥꯟ ꯇꯧꯔꯤ꯫ ꯃꯩ ꯊꯥꯈꯤꯕ ꯃꯤꯑꯣꯏꯁꯤꯡ ꯈꯪꯂꯕꯗꯤ ꯃꯈꯣꯏꯒꯤ ꯃꯊꯛꯇ ꯑꯀꯟꯕ ꯊꯕꯛꯁꯤꯡ ꯂꯧꯈꯠꯅꯕꯁꯨ ꯗꯤꯃꯥꯟ ꯇꯧꯔꯤ꯫ ꯁ꯭ꯇꯦꯠꯀꯤ ꯒꯚꯔꯅꯔ RN ꯔꯕꯤꯅ ꯖꯨꯀꯣ ꯇꯥꯅ ꯆꯠꯇꯨꯅ ꯌꯦꯡꯁꯤꯟꯈꯤꯕꯒꯤ NPFꯅ ꯒꯚꯔꯅꯔꯕꯨ ꯊꯥꯒꯠꯄ ꯐꯣꯡꯗꯣꯛꯈꯤ꯫ Indian Air Force, National Disaster Response Force, State Disaster Response Force, ꯀꯣꯍꯤꯃꯥꯒꯤ DC ꯑꯃꯁꯨꯡ SP ꯑꯃꯗꯤ Forest Department, Southern Angami Youth Organisation ꯑꯃꯗꯤ ꯃꯩ ꯀꯟꯅꯕ ꯍꯣꯠꯅꯔꯤꯕ ꯄꯨꯝꯅꯃꯛ NPFꯅ ꯊꯥꯒꯠꯄ ꯑꯃꯗꯤ ꯇꯧꯕꯤꯃꯜ ꯈꯪꯕ ꯎꯠꯂꯤ꯫ ꯑꯔꯣꯏꯕꯗ ꯄꯥꯎꯕꯤꯂꯥꯏ ꯅ꯭ꯌꯨꯁ ꯔꯤꯗꯔꯒꯤ ꯚꯤꯗꯤꯑꯣꯕꯨ ꯌꯦꯡꯕꯤꯔꯤꯕ ꯈꯨꯗꯤꯡꯃꯛꯄꯨ ꯊꯥꯒꯠꯆꯔꯤ꯫